ꯍꯥꯏꯅ ꯍꯥꯏꯅ ꯃꯅꯤꯡꯒꯤ ꯅꯣꯕꯥꯞ ꯄꯥꯝꯕꯤ ꯑꯃ ꯍꯧꯔꯤꯕꯗꯨꯒꯤ ꯃꯈꯣꯡꯗ ꯇꯣꯝꯆꯧ ꯃꯆꯤꯜꯗ ꯀꯔꯤ ꯀꯔꯤꯅꯣ ꯈꯔ ꯃꯊꯟꯇ ꯃꯨꯔꯨꯝ ꯃꯨꯔꯨꯝ ꯁꯣꯜꯂꯒ ꯂꯩꯔꯝꯃꯤ꯫ ꯄꯌꯥ ꯁꯤꯔꯤꯕꯗꯨꯁꯨ ꯎꯔꯦ꯫ ꯆꯤꯡꯁꯥꯡ ꯂꯥꯛꯄ ꯄ꯭ꯔꯞ ꯄ꯭ꯔꯞ ꯆꯪꯁꯤꯜꯂꯛꯏ꯫ "ꯏꯄꯨ, ꯑꯩꯈꯣꯏ ꯂꯥꯛꯏ꯫" ꯇꯣꯝꯆꯧ ꯃꯆꯤꯟꯗ ꯁꯣꯜꯂꯝꯕꯗꯨ ꯂꯦꯞꯂꯗꯨꯅ ꯇꯊꯛ ꯇꯊꯛ ꯆꯤꯡꯁꯥꯡ ꯂꯥꯛꯄꯗ ꯌꯦꯡꯂꯛꯏ꯫ "ꯏꯍꯦ, ꯅꯇꯣꯝꯇ ꯂꯥꯛꯂꯤꯕ꯭ꯔꯥ ꯅꯪꯕꯨ?" ꯆꯤꯡꯁꯥꯡ ꯂꯥꯛꯄꯅ, "ꯈꯥꯕꯒ ꯀꯦꯡꯕꯒꯁꯨ ꯌꯥꯎꯔꯦ꯫ ꯏꯄꯨꯒ ꯑꯔꯨꯕ ꯋꯥ ꯑꯃ ꯇꯥꯟꯅꯖꯒꯦ ꯍꯥꯏꯗꯨꯅ ꯂꯥꯛꯆꯕꯅꯤ꯫" ꯇꯣꯝꯆꯧ ꯃꯈꯨꯠꯅ ꯂꯩꯃꯥꯏꯗ ꯁꯧꯔꯗꯨꯅ ꯇꯞꯅ ꯍꯧꯒꯠꯂꯛꯏ꯫ "ꯂꯥꯛꯑꯣ, ꯂꯥꯛꯑꯣ, ꯃꯃꯥꯡꯂꯣꯝꯗ ꯆꯠꯁꯤ꯫" ꯑꯅꯤꯗꯨ ꯄꯨꯟꯅ ꯂꯥꯛꯃꯤꯟꯅꯩ꯫ ꯆꯤꯡꯁꯥꯡ ꯂꯥꯛꯄꯒꯤꯅ ꯐꯥꯟ ꯑꯃ ꯊꯥꯗꯨꯅ ꯐꯝꯊꯍꯜꯂꯤ꯫ ꯑꯗꯨꯒ ꯇꯣꯝꯆꯧꯕꯨꯅ ꯐꯝꯃꯦꯜꯒꯤ ꯐꯛ ꯑꯗꯨꯗ ꯐꯝꯃꯤ꯫ ꯄꯥꯛ ꯍꯦꯛ ꯃꯈꯣꯏ ꯃꯁꯦꯟ ꯋꯥꯔꯤꯗꯨ ꯍꯧꯗꯣꯛꯅꯗꯦ꯫ ꯋꯥꯍꯧꯗꯣꯛ ꯍꯧꯗꯣꯛꯄ ꯂꯨꯅ ꯊꯣꯛꯀꯗꯧꯔꯦ꯫ ꯃꯇꯝꯗꯤ ꯃꯥꯡꯍꯟꯕ ꯄꯥꯝꯗꯦ꯫ ꯑꯗꯨꯅ ꯁꯠ ꯐꯠꯇ ꯋꯥꯗꯨ ꯈꯥꯕꯅ ꯍꯧꯗꯣꯔꯛꯏ꯫ "ꯏꯄꯨ, ꯑꯩꯈꯣꯏ ꯍꯧꯖꯤꯛ ꯀꯔꯤ ꯐꯤꯕꯝꯗ ꯂꯩꯔꯤ ꯍꯥꯏꯕ ꯏꯄꯨꯁꯨ ꯈꯪꯂꯝꯃꯅꯤ꯫ ꯑꯌꯥꯝꯕꯅ ꯑꯩꯉꯣꯟꯗꯗꯤ ꯀꯌꯥ ꯊꯣꯏꯅ ꯇꯧꯗꯦ꯫ ꯃꯈꯣꯏꯅꯤꯗꯗꯤ ꯈꯔ ꯈꯔ ꯁꯥꯃꯤꯟ ꯐꯪꯉꯦ ꯍꯥꯏ꯫ ꯑꯗꯨꯕꯨ ꯍꯧꯔꯛꯄꯗ ꯉꯥꯏꯔꯤ꯫ ꯀꯝꯗꯧꯕꯅꯣ ꯏꯄꯨ, ꯃꯁꯤ ꯃꯤꯒꯤ ꯌꯥꯎꯒꯗꯣꯔꯤꯕ꯭ꯔꯥ?" ꯇꯣꯝꯆꯧ ꯉꯥꯏꯍꯥꯛ ꯇꯨꯃꯤꯟꯅ ꯂꯩ꯫ ꯃꯨꯟꯅ ꯋꯥꯈꯜ ꯇꯧꯔꯤꯕꯅꯤ꯫ ꯁꯦꯀꯦꯟ ꯈꯔ ꯆꯣꯟꯊꯔꯒ ꯍꯥꯏꯔꯛꯏ, "ꯅꯈꯣꯏꯒꯤꯁꯤ ꯂꯨꯔꯦ꯫ ꯏꯄꯨꯁꯨ ꯑꯍꯜꯒ ꯑꯣꯏꯁꯤꯜꯂꯛꯄꯒ ꯀꯔꯤ ꯍꯥꯏꯒꯗꯕꯅꯣ ꯈꯪꯗ꯭ꯔꯦ꯫ ꯃꯇꯦꯡꯗꯤ ꯌꯥꯝꯅ ꯄꯥꯡꯅꯤꯡꯏ꯫ ꯑꯗꯨꯕꯨ ꯑꯩꯁꯨ ꯉꯔꯥꯡ ꯃꯔꯝ ꯃꯌꯥꯝ ꯑꯃꯒꯤ ꯑꯇꯥꯕꯤ ꯑꯃ ꯈꯪꯅꯕ ꯂꯥꯏꯊꯧ ꯇꯤꯟꯊꯧ ꯇꯧꯕꯅꯤ꯫ ꯀꯥꯟꯅꯕ ꯏꯐꯪ ꯐꯪꯗꯦ꯫ ꯃꯅꯤꯜꯒꯨꯝ, ꯀꯩꯒꯨꯝ, ꯅꯨꯡꯁꯤꯠꯀꯨꯝ ꯎꯕ, ꯎꯕ ꯐꯪꯗꯕ, ꯃꯊꯤ ꯐꯣꯡꯕꯗ ꯍꯧꯔꯛꯄꯒꯤ ꯐꯤꯕꯝꯅꯤ꯫ ꯃꯁꯤ ꯃꯤꯅꯕꯨꯗꯤ ꯈꯔꯗꯤ ꯌꯥꯎꯕ ꯇꯥꯔꯦ꯫" ꯆꯤꯡꯁꯥꯡ ꯂꯥꯛꯄꯅ, "ꯎꯄꯥꯏ ꯑꯃ ꯇꯧꯔꯒ ꯏꯄꯨ, ꯂꯣꯏꯁꯤꯟꯕꯃꯛ ꯌꯥꯗ꯭ꯔꯕꯁꯨ ꯊꯋꯥꯏꯁꯦ ꯅꯝꯁꯤꯟꯈꯤꯁꯤꯕ꯫ ꯑꯩꯒꯤꯁꯨ ꯑꯁꯣꯏꯕ ꯂꯩꯔꯦ꯫ ꯊꯧꯁꯥ ꯋꯥꯁꯥꯗꯅ ꯑꯔꯨꯕ ꯄꯣꯠꯂꯝ ꯆꯩꯔꯝ ꯑꯃꯕꯨ ꯆꯦꯛꯁꯤꯟꯅ ꯊꯝꯕ ꯉꯝꯍꯧꯗ꯭ꯔꯦ꯫" ꯇꯣꯝꯆꯧꯗꯨ ꯃꯈꯣꯏ ꯑꯍꯨꯝꯗ ꯌꯦꯡꯂꯛꯏ꯫ ꯑꯗꯨꯝ ꯈꯪꯂꯦ ꯃꯍꯥꯛ ꯗꯣꯁꯥ ꯂꯥꯟꯕꯟ ꯏꯐꯠ ꯐꯠꯇꯦ ꯍꯥꯏꯕꯁꯤ꯫ ꯇꯞꯅ ꯋꯥꯗꯨ ꯇꯞꯊꯔꯒ ꯃꯆꯪ ꯑꯣꯏꯕ ꯋꯥ ꯑꯃꯅꯤ ꯍꯥꯏꯔꯛꯏ꯫ ꯍꯌꯦꯡꯋꯥꯏ ꯇꯨꯡ ꯀꯣꯏꯒꯦ ꯈꯜꯂꯒ ꯄꯥꯝꯕꯩ ꯑꯅꯤꯈꯛꯇꯤ ꯂꯩ꯫ ꯑꯍꯨꯝꯗꯨ ꯈꯪꯅꯤꯡꯅ ꯃꯥꯏꯕ ꯇꯣꯝꯆꯧꯗ ꯃꯃꯤꯠ ꯃꯅꯥ ꯆꯣꯡꯊꯣꯛꯇꯅ ꯌꯦꯡꯂꯒ ꯂꯩ꯫ ꯇꯣꯝꯆꯧꯁꯨ ꯋꯥꯗꯨ ꯃꯈꯥ ꯁꯝꯊꯩ꯫ ꯄꯥꯝꯕꯩ ꯑꯃꯅ ꯆꯐꯨꯁꯤ ꯀꯅꯥꯅ ꯍꯥꯡꯗꯣꯛꯈꯤ? ꯃꯗꯨꯒꯤ ꯃꯤꯁꯛ ꯈꯪꯂꯕ ꯀꯥꯟꯗ ꯃꯥꯅ ꯑꯃꯨꯛ ꯆꯐꯨꯗꯨ ꯐꯖꯅ ꯃꯈꯨꯝ ꯈꯨꯝꯂꯒ ꯂꯝꯇꯥꯒꯤ ꯊꯥꯡꯖ ꯑꯍꯥꯟꯕ ꯍꯧꯕ ꯅꯨꯃꯤꯠꯇ ꯀꯅꯥ ꯈꯪꯍꯟꯗꯅ ꯍꯤꯗꯦꯜ ꯇꯔꯦꯠ ꯏꯔꯨꯞꯀꯗꯕꯅꯤ꯫ ꯑꯔꯥꯏꯕ ꯊꯕꯛ ꯅꯠꯇꯦ꯫ ꯃꯁꯤ ꯌꯦꯠꯀꯥꯏ ꯊꯤꯟꯒꯥꯏꯕ ꯉꯥꯛꯇꯅꯤ꯫ ꯄꯥꯝꯕꯩ ꯑꯅꯤꯁꯨꯕꯅ ꯍꯞꯇꯥ 2ꯒꯤ ꯃꯇꯨꯡ ꯂꯝꯇꯥꯏ ꯊꯥꯡꯖꯒꯤ ꯑꯔꯣꯏꯕ ꯅꯨꯃꯤꯠꯅꯤ꯫ ꯅꯨꯃꯤꯠ ꯑꯁꯤꯗ ꯅꯈꯣꯏ ꯑꯍꯨꯝ ꯑꯩꯒꯤ ꯅꯥꯛꯇ ꯂꯥꯎ꯫ ꯋꯥꯐꯝ ꯑꯁꯤ ꯅꯈꯣꯏ ꯅꯈꯣꯏ ꯅꯠꯇꯅ ꯅꯥꯀꯣꯡ ꯑꯅꯤ ꯁꯨꯍꯟꯕ ꯌꯥꯗꯦ꯫ ꯃꯇꯝꯅ ꯄꯨꯡ 12 ꯆꯞ ꯆꯥꯕꯤꯗ ꯅꯍꯥꯟꯋꯥꯏꯒꯤ ꯈꯣꯡꯅꯥꯡꯈꯣꯡ ꯑꯗꯨꯗ ꯃꯥꯒꯤ ꯍꯛꯆꯥꯡꯗꯨꯒꯤ ꯁꯔꯨ ꯃꯆꯦꯠ ꯅꯠꯇ꯭ꯔꯒ ꯐꯨꯝꯈꯤꯕ ꯗꯥꯏꯔꯤ ꯑꯅꯤꯁꯤꯒꯤ ꯃꯥꯒ ꯃꯔꯤ ꯂꯩꯅꯕ ꯄꯣꯠ ꯑꯃ ꯂꯧꯊꯣꯛꯂꯒ ꯃꯐꯝꯗꯨꯗ ꯃꯩ ꯊꯥꯗꯣꯛꯄ ꯑꯁꯤꯗꯤ ꯈ꯭ꯋꯥꯏꯗꯒꯤ ꯑꯔꯨꯕ ꯄꯣꯠꯁꯛ ꯑꯃꯈꯛꯅꯤ꯫ ꯇꯔꯥꯏ ꯇꯔꯥꯏꯅ ꯄꯥꯡꯊꯣꯛꯄꯁꯨ ꯌꯥꯔꯣꯏ꯫ ꯊꯋꯥꯏ ꯑꯁꯤꯕꯨ ꯂꯥꯏꯔꯝꯂꯦꯟꯗ ꯊꯥꯒꯗꯧꯔꯤꯕ ꯄꯥꯝꯕꯩꯅꯤ꯫ ꯇꯣꯝꯆꯧꯒꯤ ꯋꯥꯗꯨ ꯊꯕꯛ ꯑꯣꯏꯅ ꯄꯥꯡꯊꯣꯛꯄꯃꯛ ꯅꯠꯇꯕꯅꯤꯅ ꯃꯈꯣꯏ ꯑꯍꯨꯝꯅꯗꯤ ꯏꯌꯥꯡ ꯌꯥꯡꯕ, ꯍꯦꯛ ꯇꯧꯕꯗ ꯂꯥꯏꯒꯗꯕ, ꯉꯝꯒꯗꯕꯣꯏ ꯅꯤꯡꯏ꯫ ꯑꯗꯨꯃꯛꯅ ꯏꯔꯥꯏ ꯂꯥꯏꯅ ꯄꯥꯎꯈꯨꯝ ꯄꯤꯔꯛꯏ꯫ "ꯏꯄꯨ, ꯆꯐꯨꯗꯨ ꯀꯅꯥꯅ ꯍꯥꯡꯒꯦ ꯍꯥꯏꯕ ꯇꯁꯦꯡꯅꯃꯛꯀꯤꯗꯤ ꯈꯪꯖꯗ꯭ꯔꯦ꯫ ꯊꯤꯕ ꯃꯇꯝꯗꯁꯨ ꯂꯨꯅ ꯊꯣꯛꯏ꯫ ꯈꯖꯤꯛꯇꯗ ꯑꯩꯈꯣꯏꯅ ꯇꯧꯕ ꯊꯕꯛ ꯏꯃꯨꯡ ꯃꯅꯨꯡꯅ ꯏꯍꯣ ꯍꯣꯅ ꯎꯈꯤꯅꯤ꯫ ꯑꯗꯨꯅ ꯍꯞꯇꯥ 2ꯒꯤ ꯃꯇꯨꯡ ꯂꯝꯇꯥꯏ ꯊꯥꯡꯖꯒꯤ ꯑꯔꯣꯏꯕ ꯅꯨꯃꯤꯠ ꯑꯁꯤꯗ ꯍꯥꯏꯔꯤꯕ ꯊꯕꯛꯇꯣ ꯄꯥꯡꯊꯣꯛꯂꯁꯤ꯫ ꯑꯩꯈꯣꯏ ꯉꯝꯅꯕ ꯍꯣꯠꯅꯁꯤ, ꯃꯥꯅꯕꯨ ꯌꯦꯠꯇ꯭ꯔꯕꯗꯤ꯫" ꯇꯣꯝꯆꯧꯅ, "ꯅꯈꯣꯏ ꯃꯨꯟꯅꯗꯤ ꯋꯥꯈꯜ ꯇꯧꯀꯣ꯫ ꯏꯔꯥꯏ ꯂꯥꯏꯅ ꯅꯁꯥꯗꯣ ꯈꯟꯗꯣꯛꯀꯅꯨ꯫" ꯀꯦꯡꯕꯅ, "ꯑꯩꯈꯣꯏ ꯑꯍꯨꯝ ꯁꯨꯔꯦꯗ, ꯉꯝꯅꯕ ꯍꯣꯠꯅꯔꯒ ꯂꯣꯏꯔꯦ꯫" ꯀꯦꯡꯕꯅ ꯍꯥꯏꯔꯛꯂꯤꯕ ꯋꯥꯗꯨꯒꯤ ꯈꯣꯟꯊꯣꯛꯇꯨꯗ ꯇꯣꯝꯆꯧ ꯈꯪꯌꯦꯡ ꯌꯦꯡꯉꯛꯏ꯫ ꯈꯪꯂꯦ ꯃꯥ ꯍꯧꯖꯤꯛꯇꯗ ꯀꯦꯡꯕꯁꯤ ꯊꯋꯥꯏꯗꯨꯅ ꯁꯝꯗꯠꯈ꯭ꯔꯦ ꯍꯥꯏꯕ꯫ ꯑꯃꯨꯛꯃꯨꯛꯁꯨ ꯋꯥꯈꯜ ꯇꯥꯅ ꯋꯥ ꯉꯥꯡꯂꯤ, ꯑꯃꯨꯛꯃꯨꯛꯅ ꯒ꯭ꯌꯥꯟ ꯃꯦꯟ ꯇꯥꯗꯅ ꯃꯑꯣꯡ ꯃꯇꯧ ꯎꯠꯇꯨꯅ ꯃꯤꯕꯨ ꯀꯤ ꯈꯪꯍꯜꯂꯤ꯫ ꯇꯣꯝꯆꯧ ꯃꯃꯤꯠ ꯎꯏꯁꯤꯟꯗꯨꯅ ꯀꯔꯤꯒꯨꯝꯕ ꯑꯃ ꯌꯦꯡꯉꯤ꯫ ꯑꯗꯨꯒ ꯃꯁꯥꯗꯨ ꯏꯇꯥ ꯇꯥꯁꯟꯅ ꯇꯞꯅ ꯍꯧꯒꯠꯈ꯭ꯔꯒ ꯏꯃꯨꯡꯗ ꯆꯪꯈꯤ꯫ ꯏꯉꯛ ꯉꯛꯅ ꯑꯍꯨꯝꯗꯨ ꯌꯦꯡꯅꯗꯨꯅ ꯂꯩ꯫ ꯈꯨꯖꯥꯏ ꯑꯃꯗ ꯏꯁꯤꯡ ꯑꯁꯦꯡꯕ ꯍꯥꯞꯇꯨꯅ ꯇꯥꯏꯔꯦꯜ ꯃꯁꯥꯒ ꯇꯧꯔꯒ ꯇꯣꯝꯆꯧ ꯏꯃꯨꯡꯗꯒꯤ ꯊꯣꯔꯛꯏ꯫ ꯃꯈꯣꯏ ꯑꯍꯨꯝꯒꯤ ꯃꯁꯥ ꯄꯨꯝꯕ ꯇꯥꯏꯔꯦꯟꯗꯨꯅ ꯈꯤꯛꯇꯣꯛꯄꯤ꯫ ꯑꯁꯨꯝꯅ ꯃꯈꯣꯏꯁꯨ ꯇꯣꯝꯆꯧꯒ ꯀꯔꯤ ꯀꯔꯤ ꯋꯥꯔꯤ ꯋꯥꯇꯥꯏ ꯃꯅꯨꯡ ꯍꯟꯖꯤꯟꯕ ꯋꯥꯔꯤ ꯑꯃꯅꯤ ꯁꯥꯔꯝꯂꯒ ꯍꯟꯈ꯭ꯔꯦ꯫ ꯑꯍꯤꯡꯒꯤ ꯃꯇꯝꯅꯤ꯫ ꯅꯤꯡꯉꯥꯏꯗꯅ ꯌꯥꯏꯔꯦꯝꯕꯗꯤ ꯇꯨꯝꯈꯨꯜ ꯇꯥꯜꯂꯤ꯫ ꯅꯤꯡꯉꯝꯗꯕ ꯑꯃꯒꯤ ꯁꯛꯂꯣꯟ ꯂꯥꯡꯗꯨꯅ ꯐꯤꯉꯧ ꯁꯦꯠꯄꯤ ꯅꯨꯄꯤ ꯑꯃꯈꯛ ꯌꯥꯏꯔꯦꯝꯕꯅ ꯇꯨꯝꯂꯤꯕ ꯐꯃꯨꯡꯗꯨꯒꯤ ꯃꯆꯤꯗ ꯐꯝꯗꯨꯅ ꯅꯨꯡꯁꯤꯅ ꯃꯃꯤꯠ ꯀꯨꯞꯇꯨꯅ ꯌꯦꯡꯖꯔꯤ꯫ ꯇꯅꯤꯛ ꯇꯅꯤꯛ ꯂꯥꯎꯕ ꯈꯣꯟꯖꯦꯜꯗꯨ ꯏꯁꯤ ꯁꯤꯅ ꯅꯨꯡꯁꯤꯅ ꯀꯧꯖꯔꯛꯏ, "ꯗꯗꯥ, ꯗꯗꯥ!" ꯌꯥꯏꯔꯦꯝꯕ ꯇꯨꯝꯂꯝꯕꯗꯒꯤ ꯍꯥꯏꯔꯞ ꯌꯥꯑꯣꯜꯂꯤ꯫ ꯃꯄꯤ ꯏꯔꯥ ꯆꯦꯅ ꯅꯨꯄꯤꯗꯨ ꯑꯃꯨꯛꯀꯁꯨ ꯀꯧꯆꯗꯨꯅ ꯄꯦꯟꯗꯅ ꯋꯥ ꯍꯥꯏꯔꯤ, "ꯑꯩꯅ ꯀꯧꯕꯁꯦ ꯀꯔꯤꯒꯤꯅꯣ ꯅꯪꯅ ꯈꯨꯝꯅꯤꯡꯗ꯭ꯔꯤꯕ? ꯃꯇꯝ ꯑꯃꯗꯗꯤ ꯅꯨꯡꯁꯤꯅ ꯅꯪꯒꯤ ꯊꯋꯥꯏꯃꯛꯅꯤ ꯍꯥꯏꯈꯤꯕꯗꯥꯏ? ꯑꯗꯨꯒ ꯀꯔꯤꯒꯤꯅꯣ ꯉꯁꯤꯅ ꯑꯩꯕꯨ ꯀꯥꯎꯔꯤꯕ? ꯑꯩꯅ ꯅꯨꯡꯁꯤꯅ ꯗꯗꯥꯕꯨ ꯀꯧꯖꯕꯗ ꯀꯔꯤꯒꯤ ꯈꯨꯝꯅꯤꯡꯗ꯭ꯔꯤꯕꯅꯣ? ꯁꯦ, ꯅꯨꯡꯁꯤꯅ ꯅꯪꯁꯨ ꯂꯥꯏꯖ ꯍꯥꯏꯅ ꯀꯧꯔꯛꯑꯣ ꯑꯩꯕꯨ꯫" ꯅꯤꯡꯉꯝꯗꯅ ꯃꯁꯥꯗꯨ ꯍꯤꯛ ꯍꯤꯛ ꯂꯥꯎꯅ ꯀꯞꯂꯛꯏ꯫ ꯁꯛꯂꯣꯟ ꯃꯈꯜ ꯃꯈꯜꯒꯤ ꯂꯥꯡꯕꯤ ꯍꯩꯕꯤ ꯊꯋꯥꯏꯅꯤ꯫ ꯊꯪꯅꯕ ꯃꯤꯀꯨꯞꯇ ꯃꯃꯤꯠ ꯑꯅꯤꯃꯛ ꯏꯅ ꯄꯨꯡꯉꯥꯡ ꯉꯥꯡꯂꯗꯨꯅ ꯑꯁꯥꯎꯕ ꯁꯛꯐꯝꯒ ꯂꯣꯏꯅꯗꯨꯅ ꯐꯤꯕꯝ ꯀꯥꯏꯔꯕꯤ ꯅꯨꯄꯤ ꯑꯃꯒꯤ ꯁꯛꯇꯝ ꯂꯥꯡꯂꯛꯇꯨꯅ ꯁꯥꯎꯅ ꯍꯥꯏꯔꯛꯏ, ꯃꯈ꯭ꯌꯥꯠ ꯑꯗꯨ ꯆꯤꯛꯂꯒ, "ꯍꯥꯠꯀꯅꯤ, ꯇꯨꯝꯅ ꯍꯥꯠꯀꯅꯤ꯫ ꯑꯩꯅ ꯅꯈꯣꯏꯕꯨ ꯑꯃꯠꯇ ꯂꯦꯝꯅ ꯊꯥꯔꯣꯏ, ꯇꯨꯝꯅ ꯍꯥꯠꯀꯅꯤ꯫ ꯏꯈꯦꯡꯒꯤ ꯂꯃꯟꯗꯤ ꯏꯈꯦꯡꯇꯅ ꯁꯤꯡꯒꯅꯤ꯫ ꯃꯤꯅꯨꯡꯁꯤ ꯌꯥꯎꯗꯕ ꯁꯔꯝꯆꯠ ꯆꯠꯄ ꯅꯈꯣꯏꯗꯤ ꯑꯩꯅ ꯂꯦꯝꯅ ꯊꯥꯔꯣꯏ꯫ ꯑꯩꯒꯤ ꯈꯨꯠꯇ ꯅꯈꯣꯏ ꯄꯨꯝꯅꯃꯛ ꯍꯤꯡꯅ ꯍꯤꯡꯅ ꯃꯩꯊꯛꯇ ꯂꯧꯗꯨꯅ ꯁꯦꯠ ꯁꯦꯠꯇꯅ ꯆꯥꯒꯅꯤ꯫ ꯀꯅꯥꯅ ꯃꯔꯥꯜ ꯂꯩꯕ, ꯀꯅꯥꯅ ꯃꯔꯥꯜ ꯂꯩꯇꯕ?" ꯑꯁꯤ ꯍꯥꯏꯗꯨꯅ ꯌꯥꯏꯔꯦꯝꯕꯗ ꯃꯃꯤꯠꯇꯨ ꯈꯥꯅ ꯌꯦꯡꯂꯛꯏ꯫ ꯁꯣꯝꯗ ꯆꯤꯡꯁꯥꯡ ꯂꯥꯛꯄꯒꯤ ꯀꯥꯗꯅꯤ꯫ ꯇꯞꯂꯤ ꯇꯞꯂꯤ ꯎꯪꯂꯝꯕ ꯁꯤꯂꯤꯡ ꯐꯦꯟꯗꯨ ꯌꯥꯝꯅ ꯀꯟꯅ ꯎꯪꯂꯛꯏ꯫ ꯃꯑꯣꯡꯗꯨ ꯇꯠꯂꯒ ꯊꯥꯗꯔꯛꯀꯗꯧꯕ ꯃꯥꯜꯂꯤ꯫ ꯃꯥꯒꯤ ꯀꯥꯗꯨ ꯑꯄꯨꯝꯕꯒꯨꯝꯕ ꯀꯩꯒꯨꯝꯕ ꯑꯃꯒꯤ ꯃꯅꯝꯅ ꯋꯥꯏ ꯆꯥꯏ꯫ ꯆꯤꯡꯁꯥꯡ ꯂꯥꯛꯄ ꯇꯞꯂꯤ ꯇꯞꯂꯤ ꯃꯃꯤꯠꯇꯨ ꯅꯣꯏꯗꯨꯅ ꯍꯧꯒꯠꯂꯛꯏ꯫ ꯃꯅꯝꯗꯨꯅ ꯃꯥꯁꯨ ꯇꯨꯝꯕ ꯌꯥꯗ꯭ꯔꯕꯣꯏꯔꯦ꯫ "ꯀꯥꯏꯗꯒꯤ ꯄꯨꯝꯅꯝꯅꯣ ꯁꯤꯅ? ꯑꯣꯟꯊꯣꯛꯅ ꯅꯥꯇꯣꯟꯁꯤ ꯕ꯭ꯂꯣꯛ ꯇꯧꯈꯤꯗ ꯌꯥꯔꯣꯏꯗꯣꯔꯤ꯫" ꯇꯞꯅ ꯐꯃꯨꯡꯗꯒꯤ ꯀꯨꯝꯊꯩ꯫ ꯃꯅꯝꯗꯨ ꯀꯥꯏꯗꯒꯤꯅꯣ ꯍꯥꯏꯅ ꯀꯣꯏꯊꯤ ꯊꯤꯔꯤꯕꯅꯤ꯫ ꯇꯁꯦꯡꯅ ꯀꯥꯗꯨ ꯅꯝꯊꯤꯕꯅ ꯂꯩꯕ ꯌꯥꯗ꯭ꯔꯕꯅꯤ꯫ ꯀꯔꯤꯒꯨꯝꯕ ꯑꯃ ꯁꯥꯏꯕꯒꯨꯝ, ꯆꯣꯞ ꯆꯣꯞ ꯆꯥꯕꯒꯨꯝ ꯌꯥꯝꯅ ꯇꯞꯊꯅ ꯃꯈꯣꯜ ꯑꯃ ꯇꯥꯔꯛꯂꯝꯃꯤ꯫ ꯆꯤꯡꯁꯥꯡ ꯂꯥꯛꯄ ꯇꯣꯔꯆ ꯂꯥꯏꯠꯇꯨ ꯄꯥꯏꯗꯨꯅ ꯄꯨꯡꯉꯥꯟ ꯉꯥꯜꯂꯤꯕ ꯀꯥꯗꯨꯗ ꯑꯃꯨꯛ ꯉꯥꯟꯈ꯭ꯔꯕ ꯇꯣꯔꯆ ꯂꯥꯏꯠꯇꯨ ꯀꯥꯞ ꯀꯥꯞꯇꯨꯅ ꯀꯣꯏꯌꯦꯡ ꯌꯦꯡꯂꯤ꯫ ꯃꯈꯣꯜꯗꯨ ꯃꯅꯥꯗꯨ ꯊꯥꯡꯒꯠꯂꯒ ꯇꯥꯏ꯫ ꯁꯨꯝ ꯁꯥꯏꯔꯛꯄꯗ ꯃꯥꯒꯤ ꯀꯥꯡꯈꯔꯣꯝꯗ ꯑꯣꯏꯅ ꯇꯥꯔꯛꯏ꯫ ꯂꯋꯥꯏꯒꯤ ꯁꯝꯗꯨ ꯆꯞ ꯆꯞ ꯌꯨꯡꯅ ꯈꯥꯡꯂꯤ꯫ ꯃꯇꯤꯟꯗꯨ ꯀꯨꯠ ꯂꯥꯎꯅ ꯑꯃꯨꯔꯛ ꯌꯣꯠꯊꯔꯒ ꯃꯉꯛꯇꯨ ꯀꯥꯡꯈꯔꯣꯝꯗ ꯄꯥꯛꯊꯗꯨꯅ ꯌꯦꯡꯉꯤ꯫ ꯃꯇꯝꯁꯤꯗ ꯍꯧꯗꯣꯡ ꯑꯁꯤꯕ ꯑꯃꯈꯛ ꯌꯥꯝꯅ ꯍꯥꯎꯅ ꯃꯃꯥꯏ ꯃꯃꯤꯠ ꯃꯆꯤꯜꯀꯗꯨ ꯏꯅ ꯄꯨꯡꯇꯩ ꯇꯩꯔꯒ ꯆꯣꯞ ꯆꯣꯞ ꯁꯥꯏꯔꯒ ꯂꯩꯔꯝꯃꯤ꯫ ꯇꯁꯦꯡꯅ ꯐꯤꯕꯝꯗꯨ ꯏꯁꯣꯛ ꯁꯣꯛꯂꯒ ꯍꯦꯛ ꯌꯦꯡꯕꯗ ꯑꯀꯤꯕ ꯄꯣꯛꯄ, ꯍꯩꯅꯗꯕ ꯍꯥꯏꯕꯗꯨ ꯑꯣꯏꯔꯦ꯫ ꯆꯤꯡꯁꯥꯡ ꯂꯥꯛꯄ ꯀꯤꯅ ꯑꯃꯨꯛꯁꯨ ꯍꯩꯅꯗꯅ ꯑꯣꯅꯤꯡ ꯑꯣꯅꯤꯡ ꯂꯥꯎꯅ ꯃꯆꯤꯟꯗꯨ ꯃꯦꯟꯅ ꯐꯤꯕꯝ ꯀꯥꯏꯔꯕꯤ ꯅꯨꯄꯤꯗꯨ ꯃꯉꯣꯟꯗ ꯌꯦꯡꯉꯛꯇꯨꯅ ꯈꯤ ꯈꯤ ꯂꯥꯎꯅ ꯅꯣꯛꯁꯤꯜꯂꯛꯏ꯫ ꯇꯟꯖꯥꯗꯨꯗ ꯀꯥꯒꯤ ꯃꯩꯗꯨꯁꯨ ꯈꯪꯃꯨꯠ ꯃꯨꯠꯈ꯭ꯔꯦ꯫ ꯁꯨꯞꯅꯇꯪꯒꯤ ꯃꯈꯨꯠꯇ ꯄꯥꯏꯔꯤꯕ ꯇꯣꯔꯆ ꯂꯥꯏꯠꯇꯨ ꯈꯛꯇ ꯅꯠꯇꯅ ꯑꯉꯥꯟꯕ ꯄꯣꯠ ꯑꯃꯠꯇ ꯂꯩꯇ꯭ꯔꯦ꯫ ꯀꯤꯔꯤꯗꯨꯒꯤ ꯃꯊꯛꯇ ꯀꯥꯒꯤ ꯃꯩꯒ ꯃꯨꯠꯈ꯭ꯔꯦ꯫ ꯑꯃꯝꯕꯗꯨꯗ ꯇꯁꯦꯡꯅ ꯆꯤꯡꯁꯥꯡ ꯂꯥꯛꯄ ꯑꯀꯤꯕꯅ ꯋꯥ ꯐꯥꯎꯕ ꯉꯥꯡꯕ ꯊꯣꯛꯈꯤꯗ꯭ꯔꯦ꯫ ꯂꯩꯔꯤꯕ ꯐꯤꯕꯝꯗꯨ ꯃꯆꯤ ꯂꯦꯡꯗꯦ꯫ ꯇꯣꯔꯆ ꯂꯥꯏꯠꯇꯨꯁꯨ ꯃꯨꯠꯈꯤꯗꯧꯕꯒꯤ ꯃꯑꯣꯡꯗ ꯀꯣꯏꯈꯞ ꯈꯞꯂꯛꯂꯤ꯫ ꯍꯥꯏꯕꯒ ꯇꯧꯕꯒ ꯑꯗꯨꯃꯛ ꯈꯪꯃꯨꯠ ꯃꯨꯠꯈ꯭ꯔꯦ꯫ ꯑꯃꯝꯕ ꯑꯁꯤꯗ ꯃꯤ ꯑꯃꯅ ꯅꯣꯛꯄꯒꯤ ꯀꯞꯄꯒꯤ ꯃꯈꯣꯜꯇꯅ ꯀꯥ ꯑꯗꯨ ꯀꯣꯏꯅꯤꯟ ꯅꯤꯜꯂꯔꯦ꯫ ꯂꯩꯖꯕꯤ ꯊꯥꯗꯅ ꯆꯤꯡꯁꯥꯡ ꯂꯥꯛꯄꯗꯨ ꯃꯁꯥ ꯄꯨꯝꯕ ꯄꯥꯡꯒꯜ ꯊꯨꯗꯣꯛꯂꯒ ꯀꯟꯅ ꯂꯥꯎꯔꯛꯏ, "ꯏꯃꯥ!" ꯆꯤꯡꯁꯥꯡ ꯂꯥꯛꯄꯅ ꯂꯥꯎꯔꯤꯕꯗꯨ ꯃꯃꯥ ꯃꯄꯥ ꯍꯣꯏ ꯑꯃꯗꯤ ꯊꯪꯅꯕꯗ ꯂꯩꯔꯤꯕ ꯃꯅꯥꯎꯅꯨꯄꯥꯅ ꯐꯥꯎꯕ ꯇꯥꯔꯝꯗꯦ꯫ ꯀꯤꯕꯅ ꯅꯤꯛꯂꯕꯅꯤ ꯃꯁꯥꯗꯨ ꯂꯩꯖꯕꯤ ꯊꯥꯗꯨꯅ ꯐꯨꯛ ꯍꯧꯒꯠꯇꯨꯅ ꯂꯥꯎꯔꯒ ꯆꯦꯟꯊꯣꯛꯀꯦ ꯇꯧꯕꯗ ꯄꯨꯝꯅꯃꯛ ꯑꯔꯦꯝꯕ ꯇꯥꯈ꯭ꯔꯦ꯫ ꯔꯨꯝꯒꯤ ꯊꯣꯡꯗꯨꯁꯨ ꯍꯥꯡꯕ ꯌꯥꯗ꯭ꯔꯦ꯫ ꯊꯋꯥꯏ ꯑꯗꯨꯅ ꯑꯃꯝꯕ ꯃꯔꯛꯇꯨꯗ ꯀꯣꯏꯄꯥꯏ ꯄꯥꯏꯔꯒ ꯅꯣꯛꯈꯦꯗꯅ ꯆꯤꯡꯁꯥꯡ ꯂꯥꯛꯄꯕꯨ ꯂꯛꯅꯔꯤ꯫ ꯑꯃꯨꯛꯁꯨ ꯁꯨꯁꯨ ꯂꯥꯎꯅ ꯅꯤꯡꯉꯝꯗꯅ ꯀꯞꯂꯛꯏ꯫ ꯑꯃꯨꯛꯁꯨ ꯂꯥꯎ ꯈꯣꯡꯗꯅ ꯄꯦꯟꯅ ꯅꯣꯛꯈꯠꯂꯛꯏ꯫ ꯇꯧꯔꯤꯕ ꯃꯑꯣꯡ ꯑꯗꯨ ꯇꯁꯦꯡꯅꯃꯛꯀꯤ ꯑꯀꯤꯕꯒꯤ ꯃꯁꯛꯅꯤ꯫ ꯆꯤꯡꯁꯥꯡ ꯂꯥꯛꯄ ꯑꯃꯨꯛꯇꯪꯗꯤ ꯃꯁꯥꯗꯨ ꯐꯥꯊꯖꯔꯗꯨꯅ ꯇꯞꯅ ꯍꯥꯏꯔꯛꯏ, ꯅꯨꯡꯁꯤꯕ ꯈꯣꯟꯗꯥ ꯂꯩꯇꯥꯗ, "ꯅꯪ ꯀꯅꯥꯅꯣ? ꯃꯌꯦꯛ ꯁꯦꯡꯅ ꯑꯩꯉꯣꯟꯗ ꯍꯥꯏꯌꯨ꯫ ꯑꯩꯕꯨ ꯀꯤꯍꯟꯒꯅꯨ꯫" ꯀꯔꯤꯁꯨ ꯈꯨꯝꯂꯛꯇꯦ꯫ ꯑꯀꯣꯏꯕ ꯑꯗꯨ ꯊꯣꯡꯅꯥꯎꯁꯨ ꯍꯥꯡꯗꯅ ꯑꯁꯥꯕ ꯅꯨꯡꯁꯤꯠ ꯃꯌꯥꯝ ꯑꯃ ꯐꯨꯖꯤꯟꯗꯨꯅ ꯁꯤꯠꯆꯤꯜꯂꯛꯏ꯫ ꯆꯤꯡꯁꯥꯡ ꯂꯥꯛꯄꯅ ꯑꯃꯨꯛꯀ ꯍꯪꯂꯛꯏ, "ꯍꯥꯏꯔꯣ, ꯅꯪ ꯀꯅꯥꯅꯣ? ꯀꯔꯤ ꯃꯔꯝꯒꯤ ꯑꯩꯕꯨ ꯑꯣꯠꯂꯤꯕꯅꯣ? ꯃꯔꯝ ꯑꯃꯗꯤ ꯁꯣꯏꯗꯅ ꯂꯩꯔꯝꯒꯅꯤ꯫ ꯃꯔꯝꯗꯨ ꯍꯥꯏꯔꯣ꯫ ꯑꯃꯝꯕ ꯑꯁꯤꯗ ꯈꯨꯗꯣꯡꯆꯥꯕ ꯂꯧꯔꯒ ꯑꯩꯕꯨ ꯀꯤꯍꯟ ꯈꯪꯍꯟꯒꯅꯨ꯫" ꯅꯤꯜꯂꯝꯕ ꯈꯣꯟꯖꯦꯜ ꯃꯌꯥꯝ ꯑꯗꯨ ꯆꯞ ꯂꯦꯞꯈ꯭ꯔꯦ꯫ ꯁꯤꯠꯂꯝꯕ ꯅꯨꯡꯁꯤꯠ ꯃꯤꯀꯨꯞ ꯑꯃꯗ ꯀꯔꯤꯁꯨ ꯇꯧꯈꯤꯗ꯭ꯔꯦ꯫ ꯇꯞꯅ ꯆꯤꯡꯁꯥꯡ ꯂꯥꯛꯄꯒꯤ ꯂꯦꯡꯖꯨꯝꯗ ꯇꯨꯡꯂꯣꯝꯗꯒꯤ ꯆꯣꯠꯂꯤ ꯆꯣꯠꯂꯤ ꯂꯥꯎꯕ ꯐ꯭ꯔꯦ ꯐ꯭ꯔꯦ ꯂꯥꯎꯅ ꯈꯨꯠ ꯑꯁꯥꯡꯕ ꯑꯃꯅ ꯊꯥꯡꯒꯠꯇꯨꯅ ꯍꯥꯏꯊꯔꯛꯏ꯫ ꯀꯤꯔꯤꯕ ꯃꯊꯛꯇꯨꯗ ꯑꯃꯨꯛꯀ ꯍꯦꯟꯅ ꯀꯤꯈ꯭ꯔꯦ꯫ ꯍꯣꯜꯂꯝꯕ ꯁꯣꯔ ꯆꯞ ꯂꯦꯞꯈ꯭ꯔꯒꯨꯝ ꯃꯤꯀꯨꯞ ꯑꯃꯗ ꯊꯋꯥꯏ ꯃꯥꯡꯂꯒꯗꯕꯒꯨꯝ ꯃꯁꯥ ꯄꯨꯝꯕ ꯁ꯭ꯋꯥꯏ ꯂꯥꯎꯏ꯫ ꯇꯞꯅ ꯑꯣꯟꯊꯣꯔꯛꯇꯨꯅ ꯑꯃꯝꯕ ꯑꯗꯨꯗ ꯌꯦꯡꯉꯛꯏ꯫ ꯊꯥꯡꯒꯠꯂꯤꯕ ꯈꯨꯠ ꯑꯗꯨ ꯃꯃꯤꯠ ꯑꯅꯤꯃꯛ ꯆꯦꯖꯦꯠ ꯑꯣꯏꯁꯤꯟꯗꯨꯅ ꯇꯞꯅ ꯂꯧꯊꯣꯛꯀꯦ ꯇꯧꯏ꯫ ꯑꯗꯨꯕꯨ ꯃꯁꯥ ꯃꯊꯟꯇ ꯀꯦꯟꯖꯈꯤꯕꯒꯨꯝ ꯂꯩꯃꯥꯏꯗ ꯄꯣꯞ ꯂꯥꯎꯅ ꯇꯥꯈꯤ꯫ ꯎꯏꯁꯤꯜꯂꯝꯕ ꯃꯃꯤꯠ ꯑꯗꯨ ꯈꯪꯄꯥꯡ ꯄꯥꯡꯉꯛꯏ꯫ ꯇꯞꯅ ꯍꯩꯅꯗꯕ ꯈꯣꯟꯖꯦꯜ ꯑꯃꯗ ꯃꯔꯤ ꯃꯉꯥ ꯊꯣꯛꯅ ꯈꯣꯟꯊꯥꯡ ꯌꯩꯅ ꯍꯥꯏꯔꯛꯏ, "ꯑꯩꯕꯨ ꯀꯥꯏꯍꯧꯕꯅꯦ꯫ ꯑꯩꯕꯨꯁꯨ ꯂꯩꯈꯥ ꯇꯥꯍꯟꯕꯅꯦ꯫ ꯑꯩꯕꯨꯁꯨ ꯃꯥꯡꯍꯟꯕꯅꯦ꯫ ꯏ ꯃꯔꯤ ꯀꯅꯥꯁꯨ ꯂꯩꯇꯦ ꯀꯅꯥ꯫ ꯇꯔꯛ ꯇꯔꯛ ꯂꯩꯖꯔꯝꯕ, ꯏꯁꯣꯔꯃꯛꯅꯤ ꯈꯟꯖꯔꯝꯕ ꯑꯩꯒꯤ ꯏꯃꯥ ꯏꯄꯥꯁꯨ ꯃꯥꯡꯍꯟꯕꯅꯦ꯫ ꯁꯥꯒꯩ ꯅꯥꯇꯩ ꯀꯅꯥ ꯂꯩꯇ꯭ꯔꯦ ꯃꯇꯥꯒꯨꯝ ꯏꯁꯣꯟ ꯁꯣꯟꯕ ꯂꯥꯏꯔ ꯑꯇꯣꯟ ꯑꯇꯥꯅꯤ ꯈꯟꯅ ꯎꯁꯤꯠꯇꯕ꯫ ꯑꯗꯨꯗꯁꯨ ꯅꯠꯇꯅ ꯄꯨꯝꯅꯃꯛꯀꯤ ꯑꯩꯒꯤ ꯃꯥꯏꯀꯩ ꯑꯃꯗ ꯈꯣꯡꯁꯤꯅ ꯊꯥꯡꯕ ꯂꯝꯕꯤꯗ ꯏꯃꯤꯒꯨꯝ ꯏꯟꯅꯔꯕ ꯑꯩꯒꯤ ꯑꯃꯠꯇ ꯉꯥꯏꯔꯕ ꯃꯍꯥꯛꯄꯨꯁꯨ꯫" ꯋꯥꯗꯨ ꯃꯈꯥ ꯇꯥꯈꯤꯗ꯭ꯔꯦ, ꯄꯦꯟꯅ ꯇꯦꯡꯊꯔꯛꯏ꯫ ꯈꯪꯂꯦ ꯍꯧꯖꯤꯛꯇꯗ ꯆꯤꯡꯁꯥꯡ ꯂꯥꯛꯄ ꯃꯈꯣꯏꯕꯨ ꯅꯧꯍꯧꯅꯅ ꯑꯃꯨꯛꯀ ꯍꯦꯟꯅ ꯍꯥꯟꯅꯗꯒꯤ ꯑꯋꯥꯐꯝꯗ ꯇꯥꯔꯒꯅꯤ꯫ ꯊꯋꯥꯏ ꯑꯁꯤ ꯃꯅꯤꯡ ꯇꯝꯕ ꯐꯪꯈ꯭ꯔꯦ ꯍꯥꯏꯕꯁꯤ꯫ ꯐꯃꯨꯡ ꯇꯝꯅ ꯆꯦꯟꯁꯤꯜꯂꯛꯇꯨꯅ ꯃꯥꯒꯤ ꯐꯣꯟꯗꯨ ꯀꯣꯏꯊꯤ ꯊꯤꯗꯨꯅ ꯐ꯭ꯂꯥꯁ ꯂꯥꯏꯠꯇꯨ ꯊꯥꯟꯗꯨꯅ ꯃꯥꯅ ꯆꯦꯛꯁꯤꯟꯅ ꯊꯝꯈꯤꯕ ꯆꯐꯨ ꯑꯃꯈꯛꯇꯨ ꯑꯃꯨꯛ ꯊꯤꯔꯛꯏ꯫ ꯃꯤꯀꯨꯞ ꯑꯁꯤꯗ ꯈꯦꯛ ꯂꯥꯎꯅ ꯅꯣꯛꯂꯛꯏ꯫ ꯀꯤꯔꯕꯁꯨ ꯀꯤꯅ ꯃꯇꯥꯡ ꯁ꯭ꯋꯥꯏꯁꯤꯗꯗꯤ ꯊꯧꯅꯥ ꯂꯩꯇꯕ ꯌꯥꯗꯦ꯫ ꯑꯔꯦꯝꯕꯗ ꯃꯥꯒꯤ ꯊꯋꯥꯏ ꯊꯥꯒꯗꯧꯔꯤꯕꯅꯤ꯫ ꯑꯀꯤꯕꯅ ꯌꯣꯝꯈ꯭ꯔꯕꯗꯤ ꯃꯁꯥ ꯄꯨꯝꯕꯁꯤ꯫ ꯎꯆꯤꯟ ꯅꯥꯆꯤꯟꯅ ꯆꯐꯨꯗꯨ ꯐꯪꯕꯗ ꯋꯥꯏ ꯁꯪꯅ ꯁꯣꯔꯗꯨ ꯍꯣꯟꯗꯣꯛꯆꯩ꯫ ꯆꯦꯠꯅ ꯃꯈꯨꯠꯇ ꯄꯥꯏꯗꯨꯅ ꯃꯃꯥꯏ ꯂꯩꯊꯣꯔꯛꯄ ꯃꯇꯝꯗ ꯐꯣꯟꯒꯤ ꯐ꯭ꯂꯥꯁ ꯂꯥꯏꯠ ꯃꯉꯥꯜꯗꯨꯗ ꯎꯔꯝꯃꯤ ꯃꯥꯒꯤ ꯃꯃꯥꯏ ꯃꯌꯥ ꯆꯞ ꯆꯥꯅ ꯂꯩꯔꯝꯂꯤꯕ ꯐꯤꯕꯝ ꯑꯗꯨ꯫ ꯈꯪꯄ꯭ꯔꯦꯛ ꯈꯪꯂꯗꯨꯅ ꯄꯥꯏꯔꯝꯕ ꯆꯐꯨꯗꯨ ꯂꯩꯃꯥꯏꯗ ꯊꯥꯗꯈꯤꯕ ꯈꯪꯍꯧꯗꯦ꯫ ꯐꯣꯟꯗꯨꯁꯨ ꯃꯊꯣꯡ ꯃꯔꯝ ꯈꯪꯗꯅ ꯊꯥꯗꯈ꯭ꯔꯦ꯫ ꯃꯃꯥ ꯃꯄꯥꯕꯨ ꯀꯧꯔꯗꯨꯅ ꯂꯥꯎꯔ ꯂꯥꯎꯔꯗꯨꯅ ꯀꯥꯒꯤ ꯑꯀꯣꯏꯕꯗꯨꯗ ꯀꯣꯏꯆꯦꯟ ꯆꯦꯜꯂꯤ꯫ ꯆꯐꯨꯁꯤ ꯀꯔꯤꯒꯨꯝꯕ ꯃꯥꯒꯤ ꯂꯨꯈꯝꯗ ꯊꯝꯕ ꯃꯇꯝꯗ ꯃꯥꯒꯤ ꯑꯀꯤꯕ ꯈꯔ ꯃꯈꯩꯗꯤ ꯀꯣꯛꯀꯗꯕꯅꯤ, ꯑꯗꯨꯕꯨ ꯂꯩꯃꯥꯏꯗ ꯇꯥꯗꯨꯅ ꯀꯥꯏꯈ꯭ꯔꯦ꯫ ꯊꯋꯥꯏ ꯑꯗꯨꯗꯤ ꯑꯄꯦꯟꯕꯒꯤ ꯂꯝꯕꯥ ꯂꯩꯈꯤꯗ꯭ꯔꯦ꯫ ꯄꯦꯟꯅ ꯀꯟꯅ ꯅꯣꯛꯂꯛꯏ꯫ ꯆꯤꯡꯁꯥꯡ ꯂꯥꯛꯄ ꯀꯥꯆꯤꯟ ꯑꯃꯗ ꯃꯁꯥ ꯄꯨꯝꯕꯗꯨ ꯇꯥꯁꯤꯜꯂꯒ ꯊꯛ ꯊꯛ ꯅꯤꯛꯇꯨꯅ ꯈꯥꯡꯂꯒ ꯂꯩꯔꯤ꯫ ꯃꯆꯤꯟꯗꯁꯨ ꯃꯇꯠ ꯃꯇꯠ ꯋꯥꯍꯩ ꯈꯔ ꯁꯣꯜꯂꯛꯏ꯫ "ꯑꯩ ꯂꯥꯜꯂꯦ, ꯑꯩ ꯂꯥꯜꯂꯦ ꯂꯥꯏꯖꯥ, ꯑꯩꯒꯤ ꯊꯋꯥꯏꯗꯗꯤ ꯀꯟꯕꯤꯌꯨ꯫" ꯑꯃꯝꯕ ꯑꯁꯤꯗ ꯀꯗꯥꯏꯗ ꯀꯔꯤꯗ ꯂꯩꯔꯤ ꯐꯥꯎꯕ ꯈꯪꯗꯕ ꯃꯈꯩ ꯃꯊꯟꯇ ꯆꯣꯏꯔꯣ ꯂꯣꯟꯗꯨꯅ ꯃꯄꯤꯁꯨ ꯁꯤꯟꯊꯕ ꯂꯦꯞꯇꯦ꯫ ꯂꯥꯏꯖꯒꯤ ꯊꯋꯥꯏꯗꯨ ꯃꯣꯃꯣꯟ ꯅꯣꯛꯂꯒ ꯆꯤꯡꯁꯥꯡ ꯂꯥꯛꯄꯅ ꯂꯩꯔꯤꯕ ꯑꯗꯣꯝꯗ ꯆꯪꯁꯤꯜꯂꯛꯏ꯫ ꯇꯥꯞ ꯂꯥꯎꯅ ꯃꯈꯣꯡꯗ ꯄꯥꯏꯔꯛꯏ꯫ ꯆꯤꯡꯁꯥꯡ ꯂꯥꯛꯄ ꯃꯤꯍꯨꯜ ꯊꯥꯍꯨꯟ ꯌꯥꯎꯈꯤꯗ꯭ꯔꯦ꯫ ꯃꯃꯤꯠ ꯃꯅꯥ ꯆꯦꯖꯦꯠ ꯎꯏꯁꯤꯟꯗꯨꯅ ꯈꯥꯡꯖꯩ꯫ ꯇꯟꯖꯥ ꯑꯁꯤꯗ ꯃꯩꯁꯨ ꯂꯥꯛꯂꯦ꯫ ꯇꯞꯂꯤ ꯇꯞꯂꯤ ꯃꯃꯤꯠ ꯅꯥꯝꯃ ꯑꯃ ꯄꯥꯡꯉꯛꯇꯨꯅ ꯌꯦꯡꯉꯛꯏ꯫ ꯊꯔꯥꯛ ꯊꯔꯥꯛ ꯌꯥꯟꯊꯗꯨꯅ ꯀꯦꯟꯒꯗꯕꯒꯤ ꯃꯑꯣꯡꯗ ꯂꯩꯔꯤꯕ ꯆꯤꯟꯕꯥꯜ ꯑꯗꯨ ꯂꯦꯡꯂꯤ ꯂꯦꯡꯂꯤ ꯆꯠꯇꯨꯅ ꯅꯣꯛꯐꯦꯠ ꯇꯧꯔꯤ꯫ ꯃꯃꯥꯏ ꯅꯥꯀꯟ ꯑꯃꯗꯅ ꯍꯟꯅ ꯄ꯭ꯔꯤꯛ ꯄ꯭ꯔꯤꯛ ꯁꯧꯔꯤ꯫ ꯍꯥꯟꯅ ꯎꯈꯤꯕ ꯁꯛꯇꯝ ꯑꯗꯨꯗꯒꯤ ꯉꯁꯤꯅ ꯍꯦꯟꯖꯤꯜꯂꯝꯂꯦ꯫ ꯃꯇꯦꯛ ꯑꯃꯇꯪ ꯐꯤꯕꯝ ꯀꯥꯏꯔꯕ ꯎꯟꯁꯥꯗꯨ ꯍꯥꯟꯅꯗꯤ ꯈꯖꯤꯛꯇꯪ ꯑꯣꯏꯔꯕꯁꯨ ꯎꯔꯝꯕꯅꯤ, ꯑꯗꯨꯕꯨ ꯍꯧꯖꯤꯛꯇꯤ ꯍꯟ ꯉꯥꯛꯇꯅ ꯃꯆꯦꯠ ꯑꯃꯠꯇ ꯎꯒꯦ ꯐꯪꯈꯤꯗ꯭ꯔꯦ꯫ ꯆꯤꯡꯁꯥꯡ ꯂꯥꯛꯄ ꯒ꯭ꯌꯥꯟ ꯃꯦꯟ ꯇꯥꯗꯅ ꯃꯁꯥ ꯄꯨꯝꯕ ꯂꯦꯛꯊꯗꯨꯅ ꯐꯗ꯭ꯔꯥꯛ ꯂꯥꯎꯅ ꯇꯥꯈ꯭ꯔꯦ꯫ ꯃꯄꯥꯜꯗ ꯃꯤ ꯂꯥꯡꯕꯒꯤ ꯃꯈꯣꯜ ꯇꯥꯔꯛꯄ ꯑꯗꯨꯗ ꯇꯞꯅ ꯃꯃꯤꯠꯇꯨ ꯃꯈꯨꯠ ꯑꯅꯤ ꯆꯪꯗꯅ ꯅꯣꯏꯔꯗꯨꯅ ꯄꯥꯡꯂꯛꯏ꯫ ꯅꯣꯡꯗꯨ ꯉꯥꯜꯂꯝꯂꯦ꯫ ꯆꯤꯡꯁꯥꯡ ꯂꯥꯛꯄ ꯃꯁꯥꯗꯨ ꯈꯪꯄ꯭ꯔꯦꯛ ꯍꯦꯛ ꯈꯪꯅ ꯐꯨꯛ ꯍꯧꯒꯠꯂꯤ꯫ ꯀꯥꯆꯤꯟ ꯑꯃꯗ ꯃꯁꯥꯗꯨ ꯁꯨꯞꯆꯜꯂꯒ ꯇꯨꯝꯗꯨꯅ ꯂꯩꯔꯝꯕ ꯑꯗꯨꯗ ꯉꯥꯏꯍꯥꯛ ꯇꯥꯔꯪ ꯆꯠꯂꯤ꯫ ꯉꯔꯥꯡ ꯀꯔꯤ ꯊꯧꯗꯣꯛ ꯊꯣꯛꯈꯤ ꯍꯥꯏꯕ ꯐꯥꯎꯕ ꯒ꯭ꯌꯥꯟ ꯇꯥꯖꯕ ꯅꯠꯆꯗꯦ꯫ ꯅꯤꯡꯖꯤꯡ ꯃꯥꯡꯖꯤꯡ ꯇꯧꯅ ꯋꯥꯁꯔꯨꯝꯗꯨꯗ ꯆꯪꯗꯨꯅ ꯃꯆꯤꯟ ꯃꯌꯥꯗꯨ ꯁꯦꯡꯗꯣꯛꯏ꯫ ꯇꯥꯋꯦꯜ ꯑꯃꯅ ꯃꯁꯥ ꯄꯨꯝꯕ ꯇꯩꯊꯣꯛ ꯇꯩꯊꯣꯛꯅ ꯊꯣꯔꯛꯄ ꯃꯤꯀꯨꯞ ꯑꯁꯤꯗ ꯃꯃꯥꯡꯗ ꯇꯥꯔꯤꯕ ꯇꯤꯡꯈꯪ ꯃꯆꯥ ꯑꯃꯈꯛꯇꯨ ꯎꯍꯧꯗ꯭ꯔꯗꯨꯅ ꯍꯦꯛ ꯌꯨꯏ꯫ "ꯑꯌꯣ!" ꯍꯥꯏꯔ ꯃꯁꯥꯗꯨ ꯄꯥꯛꯊꯗꯨꯅ ꯇꯤꯡꯈꯪꯗꯨ ꯁꯠꯇꯣꯛꯏ꯫ ꯑꯗꯨꯒ ꯂꯥꯛꯇꯨꯅ ꯂꯪꯊꯣꯛꯈꯤ꯫ ꯁꯦꯛꯂꯤ ꯁꯦꯛꯂꯤ ꯃꯈꯣꯡꯗꯨꯒ ꯐꯃꯨꯡ ꯃꯆꯤ ꯑꯃꯗ ꯐꯝꯗꯨꯅ ꯋꯥꯈꯜ ꯇꯧꯗꯨꯅ ꯂꯩ꯫ ꯁꯦꯀꯦꯟ ꯑꯃ ꯑꯅꯤꯗꯨꯗ ꯉꯔꯥꯡ ꯃꯥꯅ ꯑꯌꯨꯛꯇꯒꯤ ꯍꯧꯔꯒ ꯇꯨꯝꯂꯝꯗꯥꯏ ꯐꯥꯎꯕꯗ ꯇꯧꯕ ꯊꯕꯛ ꯃꯈꯩ ꯄꯨꯂꯞ ꯅꯤꯡꯁꯤꯡꯂꯛꯏ꯫ ꯃꯁꯥꯗꯨ ꯇꯨ ꯆꯨꯡꯅ ꯀꯥ ꯑꯗꯨꯗ ꯀꯣꯏꯂꯩ ꯂꯩꯗꯨꯅ ꯌꯦꯡꯉꯤ꯫ ꯑꯁꯨꯝꯅ ꯋꯥꯔꯕꯁꯨ ꯋꯥꯅ ꯍꯞꯇꯥ 2 ꯐꯥꯎꯕ ꯈꯥꯡꯕ ꯇꯥꯔꯦ꯫ ꯃꯔꯛ ꯑꯁꯤꯗ ꯃꯤꯀꯨꯞ ꯅꯥꯍꯨꯝ ꯁꯤꯡꯕ ꯑꯃꯁꯨ ꯗꯔꯀꯥꯔ ꯇꯥꯗꯕ ꯅꯠꯇꯦ꯫ ꯌꯥꯏꯔꯦꯝꯕ ꯍꯣꯏꯁꯨ ꯄꯤꯛꯅꯤꯛ ꯆꯠꯅꯕ ꯀꯔꯤ ꯀꯔꯤ ꯍꯧꯖꯤꯛꯇꯒꯤ ꯍꯧꯅ ꯂꯥꯡꯁꯤꯜꯂꯤ꯫ ꯅꯨꯃꯤꯠ 3ꯅꯤꯇ ꯉꯥꯏꯁꯤꯜꯂꯛꯂꯕꯅꯤꯅ ꯃꯐꯝꯕꯨꯗꯤ ꯂꯤꯛꯂꯥꯏꯅ ꯑꯣꯏꯅ ꯅꯨꯡꯉꯥꯏꯒꯗꯕ ꯃꯐꯝ ꯆꯥꯕ ꯖꯒꯥ ꯑꯃ ꯑꯣꯏꯅ ꯈꯜꯂꯝꯃꯤ꯫ ꯑꯁꯨꯝꯅ ꯃꯇꯝꯗꯤ ꯂꯦꯞꯄ ꯂꯩꯇꯅ ꯑꯁꯨꯝ ꯑꯁꯨꯝ ꯍꯧꯖꯤꯟꯈꯤꯕꯅ ꯄꯤꯛꯅꯤꯛ ꯆꯠꯄ ꯅꯨꯃꯤꯠꯅꯤ꯫ ꯃꯍꯩ ꯃꯍꯩ ꯃꯌꯨꯝꯗꯒꯤ ꯊꯣꯛꯅꯔꯛꯇꯨꯅ ꯄꯨꯂꯞ ꯃꯈꯣꯏ ꯁꯪꯒꯨ ꯑꯃ ꯌꯥꯏꯔꯦꯝꯕ ꯍꯣꯏꯒꯤ ꯁꯨꯃꯥꯡꯗꯨꯗ ꯀꯣꯏꯔꯥꯡ ꯂꯥꯡꯂꯔꯦ꯫ "ꯀꯔꯤ ꯀꯔꯤ ꯑꯋꯥꯠ ꯑꯄꯥ ꯂꯩꯅꯔꯤꯒꯦ? ꯑꯃꯨꯛ ꯆꯤꯊꯅ ꯇꯧꯍꯧꯅꯤ꯫" "ꯂꯣꯏꯃꯛ ꯁꯨꯔꯦ, ꯆꯠꯅꯕ ꯇꯧꯔꯁꯦ꯫ ꯂꯝꯁꯨ ꯂꯥꯞꯄꯦ, ꯈꯔ ꯉꯟꯅ ꯅꯨꯡꯁꯥ ꯊꯣꯛꯂꯛꯇ꯭ꯔꯤꯉꯩꯗ ꯑꯥꯗ ꯌꯧꯅꯕ꯫ ꯆꯥꯛꯁꯨ ꯊꯣꯡꯂꯒ ꯆꯥꯔꯨꯒꯗꯕꯅꯤꯅ ꯉꯟꯅ ꯌꯧꯅꯤꯡꯉꯦ꯫" "ꯍꯣꯏ, ꯍꯣꯏ, ꯍꯣꯏ, ꯂꯣꯏꯅ ꯁꯨꯔꯦ ꯍꯥꯏꯕꯅꯦ, ꯆꯠꯅꯕ ꯇꯧꯔꯁꯦ꯫ ꯒꯥꯔꯤ ꯁꯦꯝ ꯁꯥꯅꯔꯣ꯫" ꯃꯌꯥꯝꯗꯨ ꯑꯃꯅ ꯍꯥꯏ ꯇꯥꯗ ꯑꯃꯅ ꯉꯥꯡꯉꯤ, ꯅꯥꯆꯨꯡꯗ ꯀꯣꯏꯔꯥꯡ ꯍꯦꯛ ꯂꯥꯡꯉꯤ꯫ ꯎꯆꯤꯟ ꯅꯥꯆꯤꯟꯅ ꯒꯥꯔꯤ ꯐꯥꯎꯗꯤ ꯀꯥꯅꯔꯛꯇꯨꯅ ꯆꯠꯀꯗꯧꯕꯒꯤ ꯂꯝꯕꯤꯗꯨꯒꯤ ꯃꯥꯏꯀꯩ ꯑꯗꯣꯝꯗ ꯒꯥꯔꯤꯁꯤꯡꯗꯨ ꯇꯞꯅ ꯇꯞꯅ ꯊꯧꯅꯔꯛꯂꯤ꯫ ꯄꯨꯟꯅ ꯃꯈꯣꯏ 15ꯅꯤ, ꯅꯨꯄꯤ ꯃꯥꯄꯟ ꯑꯗꯨꯒ ꯅꯨꯄꯥ ꯃꯉꯥꯒꯅꯤ꯫ ꯂꯝꯕꯤꯗꯨꯗ ꯂꯥꯛꯄꯗꯨ ꯒꯥꯔꯤ ꯃꯅꯨꯡꯗꯨꯗ ꯌꯧꯌꯥ ꯌꯧꯌꯥ ꯒ꯭ꯌꯥꯟ ꯃꯦꯟ ꯑꯃ ꯇꯥꯗꯦ꯫ ꯅꯨꯄꯤꯁꯤꯡꯗꯨꯅꯁꯨ ꯈꯤꯠ ꯃꯍꯦꯜꯂꯤ ꯂꯥꯡꯖꯕ꯫ ꯄꯨꯡ 2ꯔꯣꯝ ꯍꯦꯟꯅ ꯒꯥꯔꯤꯗꯨ ꯊꯧꯔꯛꯄꯅ ꯃꯐꯝꯗꯨ ꯌꯧꯔꯦ꯫ ꯎꯔꯤ ꯋꯥꯔꯤ ꯈꯔ ꯑꯃꯗꯤ ꯏꯁꯣꯡ ꯁꯣꯡꯅ ꯅꯥꯀꯟ ꯅꯥꯀꯟꯒꯤꯗꯨꯗ ꯂꯩꯔꯤ꯫ ꯆꯕꯨꯟ ꯑꯣꯏꯅ ꯈꯣꯝꯒꯠꯇꯨꯅ ꯇꯥꯁꯤꯜꯂꯒ ꯃꯐꯝꯗꯨ ꯈꯤꯇꯪꯗꯤ ꯉꯝꯈꯠꯂꯤ꯫ ꯑꯗꯨꯕꯨ ꯂꯥꯡꯕ ꯄꯥꯝꯖꯕ ꯃꯈꯣꯏꯗꯗꯤ ꯌꯥꯝ ꯅꯨꯡꯉꯥꯏꯖꯒꯗꯕ, ꯑꯌꯦꯠ ꯑꯄꯜ ꯑꯣꯏꯔꯣꯏꯗꯕ ꯖꯒꯥ ꯑꯃ ꯑꯣꯏꯅ ꯊꯣꯛꯈ꯭ꯔꯦ꯫ ꯆꯤꯡ ꯂꯝꯕꯤꯒꯤ ꯍꯦꯛ ꯍꯥꯏꯊꯔꯛꯄ ꯂꯝꯕꯤꯗꯨ ꯀꯦꯅꯦꯜ ꯑꯣꯏꯅ ꯇꯧꯔꯤ꯫ ꯀꯗꯥꯏꯗꯒꯤ ꯆꯦꯟꯊꯔꯛꯄ ꯂꯨꯔꯕ ꯏꯁꯤꯡꯅꯣ, ꯁꯥꯡꯅ ꯃꯊꯛꯂꯣꯝꯗꯒꯤ ꯄꯨꯊꯔꯛꯄ ꯂꯨꯔꯕ ꯏꯁꯤꯡꯗꯨꯅ ꯃꯈꯥ ꯄꯥꯡꯅ ꯐꯥꯎꯕ ꯁꯝꯊꯔꯤ꯫ ꯃꯌꯥꯝ ꯄꯨꯂꯞ ꯐꯝꯅꯕ ꯍꯥꯏꯗꯨꯅ ꯄꯥꯛ ꯁꯟꯅ ꯀꯔꯤꯒꯨꯝꯕ ꯑꯃ ꯊꯥꯔꯤ꯫ ꯃꯍꯩ ꯃꯍꯩ ꯆꯥꯛ ꯑꯦꯟꯁꯥꯡ ꯊꯣꯡꯅꯕ ꯍꯣꯠꯅꯔꯛꯂꯤ꯫ ꯃꯈꯣꯏꯅ ꯂꯩꯔꯤꯗꯨꯒꯤ ꯍꯦꯛ ꯈꯤꯇꯪ ꯆꯠꯂꯒ ꯂꯥꯏꯑꯣꯏꯔꯕ ꯈꯣꯡꯅꯥꯡ ꯃꯈꯣꯡ ꯑꯃꯁꯨ ꯃꯁꯥ ꯃꯔꯦꯜ ꯐꯟꯅ ꯍꯧꯗꯨꯅ ꯂꯩꯔꯤ꯫ ꯇꯁꯦꯡꯅ ꯃꯐꯝꯗꯨ ꯄꯨꯡꯆꯤꯛ ꯆꯤꯛꯂꯒ ꯇꯣꯉꯥꯟꯕ ꯃꯍꯥꯎ ꯑꯃ ꯄꯤꯔꯤ꯫ ꯂꯥꯛꯂꯤꯕ ꯄꯥꯈꯪ ꯂꯩꯁꯥ ꯃꯈꯣꯏꯗꯗꯤ ꯑꯗꯨꯛꯀꯤ ꯃꯇꯤꯛ ꯃꯄꯨꯛꯅꯤꯡꯁꯤꯡꯗꯨ ꯃꯐꯝꯁꯤꯒꯤ ꯐꯖꯕ ꯑꯁꯦꯡꯕ ꯑꯗꯣꯝꯗ ꯆꯤꯡꯁꯤꯟꯈ꯭ꯔꯦ꯫ ꯂꯤꯛꯂꯥꯏꯅ ꯁꯤꯡ ꯊꯦꯛꯂꯤꯅꯦꯅ ꯇꯧꯔꯤꯕ ꯐꯤꯕꯝ ꯑꯗꯨ ꯌꯦꯡꯕꯗ ꯑꯗꯨꯛꯀꯤ ꯃꯇꯤꯛ ꯁꯣꯛꯏ꯫ ꯌꯥꯏꯔꯦꯝꯕꯅ, "ꯋꯥꯔꯦꯗ, ꯋꯥꯔꯦꯗ, ꯁꯤꯡ ꯃꯆꯥ ꯑꯃꯈꯛ ꯊꯦꯛꯄꯕꯨ ꯁꯤꯡꯂꯤ ꯅꯥꯎꯔꯤ ꯆꯣꯡꯊꯣꯛꯇꯧꯕ ꯃꯈꯩ ꯍꯦꯛ ꯊꯦꯛꯏꯗ꯫" ꯂꯤꯛꯂꯥꯏꯅ, "ꯎꯔꯤꯕ ꯅꯪꯒꯤ ꯊꯃꯣꯏꯗꯣ ꯀꯟꯃꯜꯂꯤ꯫ ꯁꯦ, ꯌꯦꯡꯉꯣ, ꯑꯩꯅ ꯇꯧꯔꯤꯁꯦ ꯉꯝꯗ꯭ꯔꯦ ꯈꯪꯉꯗꯤ ꯉꯥꯡꯒꯗꯕꯒꯤ ꯃꯍꯨꯠ ꯆꯪꯁꯤꯜꯂꯒ ꯃꯇꯦꯡ ꯄꯥꯡꯂꯨꯗꯅ, ꯑꯣꯖꯥ ꯁꯥꯗꯅ꯫ ꯁꯣꯝꯗ ꯇꯧꯔꯤꯕ ꯑꯩꯒꯤ ꯊꯕꯛꯁꯤꯅ ꯁꯥꯟꯅꯔꯤꯔꯥ?" "ꯑꯣ, ꯑꯗꯨꯗꯤ ꯑꯗꯨꯗ ꯄꯨꯛꯅꯤꯡ ꯂꯨꯞꯁꯤꯟꯕꯤꯌꯣ꯫ ꯁꯣꯝꯗ ꯇꯨꯀꯥ ꯇꯤꯀꯤ ꯊꯤꯕꯤꯔꯛꯀꯅꯨ, ꯄꯨꯛꯅꯤꯡ ꯆꯣꯏꯊꯣꯛꯄꯤꯔꯛꯀꯅꯨ꯫" ꯃꯃꯥꯟꯅꯕ ꯑꯃꯅ, "ꯌꯥꯔꯦꯗ, ꯌꯥꯔꯦꯗ, ꯑꯩꯈꯣꯏꯁꯨ ꯌꯥꯎꯔꯤ, ꯀꯩꯗꯧꯔꯒꯦ? ꯅꯌꯨꯝ ꯌꯧꯔꯀꯥꯟꯗ ꯍꯣꯔꯦꯟ ꯑꯣꯏꯅ ꯑꯣꯏꯅꯔꯨꯔꯣ꯫" ꯌꯥꯏꯔꯦꯝꯕ ꯌꯥꯔꯛꯇ ꯉꯪꯂꯒ ꯋꯥ ꯈꯔ ꯍꯥꯏꯔꯛꯏ꯫ "ꯀꯗꯥꯏꯗꯩ ꯊꯦꯡꯅꯔꯨꯏꯕ ꯅꯨꯄꯤꯅꯣ ꯈꯪꯗꯦ, ꯑꯣꯟꯊꯣꯛꯅ ꯂꯥꯏꯃ ꯔꯥꯁꯤ ꯌꯥꯎꯗꯅ ꯅꯨꯡꯁꯤꯈꯤꯗ꯭ꯔꯦ꯫" ꯑꯦꯟꯁꯥꯡ ꯊꯣꯡꯂꯛꯄ ꯇꯥꯏꯃꯤꯡ ꯑꯗꯨꯗ ꯒꯤꯇꯔꯒ ꯄꯨꯊꯣꯛꯂꯒ ꯌꯥꯝꯅ ꯀꯟꯅ ꯏꯁꯩ ꯉꯪꯈꯠꯅꯔꯛꯂꯤ꯫ ꯈꯨꯕꯥꯛꯀ ꯈꯨꯗꯅ ꯄꯨꯔꯥ ꯆꯤꯡꯃꯥꯏꯗꯨ ꯃꯣꯏꯅꯇ ꯅꯤꯟꯕꯗ ꯐꯨꯛꯂꯒ ꯄꯨꯈꯤꯗꯣꯏꯕꯒꯤ ꯃꯑꯣꯡꯅꯤ꯫ ꯂꯤꯛꯂꯥꯏꯒꯤ ꯃꯃꯥꯟꯅꯕꯤ ꯑꯕꯦꯁꯅꯥꯅ ꯌꯥꯏꯔꯦꯝꯕꯕꯨ ꯌꯦꯡꯂꯒ ꯍꯥꯏꯔꯛꯏ, "ꯌꯥꯏꯔꯦꯝꯕ, ꯏꯁꯩ ꯁꯛꯑꯣ꯫ ꯅꯪꯗꯤ ꯏꯁꯩ ꯁꯛꯄ ꯌꯥꯝ ꯍꯩꯗꯥꯏꯅꯦ?" ꯌꯥꯏꯔꯦꯝꯕꯅ, "ꯉꯝꯖꯗ꯭ꯔꯦ, ꯄꯨꯛꯅ ꯃꯔꯣꯟ ꯑꯃ ꯎꯆꯤ ꯈꯣꯡꯕꯅꯦ꯫" ꯄꯨꯖꯥꯅ, ꯆꯥꯛ ꯌꯥꯝꯅ ꯆꯪꯅꯕꯅꯦ ꯃꯤ ꯍꯣꯔꯦꯟ꯫ ꯁꯛꯇꯣꯔꯛꯎꯁꯦ, ꯀꯨꯟꯖꯕꯤꯍꯥꯔꯤꯒꯤꯔꯥ, ꯗꯥꯇꯣꯟ ꯅꯥꯎꯕꯒꯤꯔꯥ ꯑꯃ꯫" ꯄꯨꯔꯅꯥꯂꯤꯅꯤꯅ, "ꯂꯤꯛꯂꯥꯏꯗꯗꯤ ꯇꯨꯝꯃꯝꯗꯥꯏ ꯈꯨꯗꯤꯡꯒꯤ ꯅꯥꯎꯁꯨꯝ ꯏꯁꯩꯕꯨ ꯁꯛꯄꯤꯕ ꯍꯣ, ꯋꯥꯔꯤꯕꯨ ꯂꯤꯕꯤꯕ ꯍꯣ, ꯌꯥꯝ ꯇꯧꯏ ꯍꯥꯏꯅꯦ꯫ ꯑꯩꯈꯣꯏꯗꯁꯨ ꯈꯔ ꯅꯪꯒꯤ ꯀꯕꯤꯔ ꯁꯤꯡ ꯃꯥꯜꯂꯕ ꯈꯣꯟꯖꯦꯜꯗꯨꯒ ꯂꯣꯏꯅꯅ ꯗꯤꯜ ꯀꯥ ꯗꯔꯤꯌꯥ ꯇꯧꯊꯔꯛꯎꯗꯅ꯫" ꯌꯥꯏꯔꯦꯝꯕꯅ, "ꯃꯁꯤ ꯅꯨꯄꯤꯁꯤ ꯀꯗꯥꯏꯗꯒꯤ ꯍꯥꯏꯖꯤꯜꯂꯒ ꯑꯆꯨꯝꯕ ꯋꯥꯈꯩ ꯍꯥꯏꯗꯣꯛꯂꯝꯃꯤꯅꯣ ꯈꯪꯗꯦ꯫" ꯑꯝꯕꯥꯅ, "ꯅꯕꯨꯛ ꯐꯠꯇ ꯇꯧꯖꯅꯨ, ꯌꯥꯔꯛꯇ ꯉꯥꯡꯉꯤꯗꯣ ꯂꯣꯏ ꯇꯥꯏꯀꯣ꯫" ꯄꯨꯖꯥꯅ, "ꯁꯠ ꯁꯠ ꯁꯛꯂꯛꯑꯣꯅꯦ, ꯒꯥꯟꯙꯤꯖꯤꯒꯤ ꯒꯤꯇꯔꯅ ꯋꯦꯇꯤꯡ ꯇꯧ ꯂꯩꯔꯦ꯫ ꯍꯣꯔꯦꯟ ꯅꯉꯣꯟꯗ ꯃꯇꯣꯡ ꯌꯥꯝ ꯍꯥꯞꯄꯤꯗꯣꯏꯅꯦꯕ꯫" ꯌꯥꯏꯔꯦꯝꯕꯅ, "ꯄꯨꯖꯥ ꯏꯕꯦꯝꯃ, ꯈꯪꯉꯦ, ꯅꯌꯥꯡ ꯈꯨꯀꯪꯗꯨꯒ ꯑꯩ ꯍꯥꯞꯄ ꯂꯥꯏꯔꯤ꯫ ꯅꯪ ꯍꯥꯟꯅ ꯑꯝꯇ ꯆꯥꯎ, ꯅꯕꯨꯛ ꯀꯥꯏꯈꯩ꯫" ꯖꯥꯟꯁꯤꯅ, "ꯏꯌꯥꯡ ꯀꯪꯕ ꯑꯩꯈꯣꯏꯗ ꯎꯁꯤꯠꯇ ꯇꯧꯅꯨꯀꯣ꯫ ꯏꯁꯩ ꯁꯛꯎ ꯍꯥꯏꯔꯒ ꯏꯌꯥꯡ ꯀꯪꯕ ꯇꯧ ꯂꯩꯔꯦ꯫ ꯑꯔꯦꯝꯕꯗ ꯅꯪ ꯖꯔꯞ ꯆꯥꯖꯅꯤ꯫" ꯖꯦꯀꯣꯕꯅ, "ꯚꯥꯏ, ꯀꯣꯛ ꯁꯛꯎ ꯀꯩꯗꯧꯔꯒꯦ? ꯅꯪꯅ ꯈꯔ ꯁꯛꯇꯒꯤ ꯈꯣꯟꯖꯦꯜꯗꯒꯤ ꯐꯖꯕꯅꯤꯅ ꯃꯌꯥꯝꯁꯤꯅ ꯉꯥꯎꯖ ꯇꯧꯔꯤꯅꯦ꯫" ꯒ꯭ꯌꯥꯟꯅ, "ꯑꯗꯨꯅꯦ, ꯃꯁꯤꯗꯩꯁꯤꯗ ꯗꯤꯃꯥꯟ ꯑꯃꯨꯛ ꯁꯥꯖꯤꯜꯂꯛꯑꯗꯅ꯫" ꯄꯨꯖꯥꯅ, "ꯍꯣꯔꯦꯟ ꯌꯥꯏꯔꯦꯝꯕꯅ ꯏꯁꯩ ꯁꯛꯄ ꯂꯣꯏꯔꯒ ꯅꯪꯁꯨ ꯑꯃꯨꯛ ꯁꯛꯇꯧꯅꯤꯀꯣ꯫" ꯒ꯭ꯌꯥꯅꯟꯅ, "ꯑꯩꯉꯣꯟꯗ ꯇꯥꯔꯛꯑꯦꯅꯦ꯫" ꯃꯌꯥꯝꯗꯨ ꯀꯣꯏꯔꯥꯡ ꯍꯦꯛ ꯂꯥꯡꯅꯩ꯫ ꯑꯗꯨꯕꯨ ꯃꯈꯣꯏꯅ ꯂꯥꯡꯂꯤꯕ ꯍꯤꯒꯠꯂꯤꯕ ꯃꯌꯥꯝꯗꯨ ꯅꯥꯀꯟꯗ ꯈꯥꯕꯩ ꯁꯦꯟꯅꯔꯤꯕ ꯄ꯭ꯔꯃꯣꯗꯀ ꯂꯤꯛꯂꯥꯏꯒꯗꯤ ꯍꯨꯃꯥꯡꯅꯕꯨ ꯃꯁꯥꯗꯨ ꯏꯔꯨꯖꯕ ꯊꯣꯛꯀꯗꯧꯔꯦ ꯍꯥꯏꯅꯔꯤꯕ ꯃꯌꯥꯝꯗꯨ ꯃꯈꯣꯏ ꯑꯅꯤꯗꯤ ꯅꯥꯆꯨꯡꯕꯤꯕ ꯅꯠꯇꯦꯗꯣ꯫